ꯁꯦꯝꯅꯕ ꯍꯣꯠꯅꯖꯔꯤ꯫ ꯄꯅꯤꯔ ꯃꯁꯥꯂꯥ ꯁꯦꯝꯕꯗ ꯆꯪꯒꯗꯕ ꯄꯣꯠꯂꯝꯁꯤꯡ ꯑꯩꯅ ꯁ꯭ꯀ꯭ꯔꯤꯟꯗ ꯎꯠꯆꯔꯤ꯫ ꯃꯌꯥꯝ ꯄꯅꯤꯔꯁꯦ ꯍꯥꯟꯅ ꯀꯛꯆꯔꯒꯦ꯫ ꯄꯅꯤꯔ ꯃꯦꯔꯤꯅꯦꯠ ꯇꯧꯖꯔꯒꯦ꯫ ꯃꯌꯥꯝ ꯑꯩꯒꯤ ꯆꯦꯅꯦꯜ ꯑꯁꯤꯕꯨ ꯅꯨꯡꯁꯤꯕꯤꯌꯨ, ꯑꯅꯧ ꯑꯅꯧꯕ ꯔꯦꯁꯤꯄꯤ ꯄꯨꯗꯨꯅ ꯂꯥꯛꯆꯒꯦ꯫ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫ ꯃꯌꯥꯝ ꯉꯁꯤꯒꯤ ꯔꯦꯁꯤꯄꯤ ꯑꯁꯤ ꯑꯩ ꯃꯊꯪ ꯊꯣꯡꯕ ꯊꯥꯛꯄ ꯇꯧꯖꯔꯛꯑꯒꯦ꯫ ꯂꯣꯏꯕ ꯐꯥꯎ ꯃꯤꯠꯌꯦꯡ ꯇꯥꯃꯤꯟꯅꯁꯤ꯫ ꯁꯦꯝꯕ ꯁꯥꯕ ꯂꯣꯏꯔꯕꯅꯤꯅ ꯃꯌꯥꯝ ꯊꯣꯡꯕ ꯍꯧꯖꯔꯛꯑꯒꯦ꯫ ꯑꯍꯥꯟꯕꯗ ꯇꯤꯜꯍꯧ ꯆꯅꯝ ꯑꯁꯤ ꯉꯧꯊꯣꯛꯑꯁꯤ ꯄꯦꯁ ꯁꯦꯝꯅꯕ꯫ ꯌꯥꯝꯅ ꯀꯨꯏꯅ ꯉꯧꯒꯗꯕ ꯅꯠꯇꯦ, ꯍꯥꯐ ꯐ꯭ꯔꯥꯏ ꯈꯛꯇꯪ ꯇꯧꯒꯗꯕꯅꯤ꯫ ꯈꯥꯃꯦꯟ ꯑꯁꯤꯟꯕꯁꯨ ꯍꯥꯞꯆꯤꯜꯂꯒꯦ꯫ ꯀꯥꯖꯨ ꯈꯤꯇꯪꯒ ꯍꯥꯞꯆꯔꯒꯦ, ꯍꯣꯔꯦꯟ ꯏꯟꯖꯥꯡ ꯃꯍꯥꯎ ꯍꯦꯟꯒꯠꯅꯕ꯫ ꯁꯨꯃꯥꯏꯅ ꯀꯥꯕꯛ ꯉꯧꯔꯕ ꯃꯇꯨꯡꯗ ꯂꯧꯊꯔꯁꯤ꯫ ꯈꯔ ꯏꯪꯊꯔꯕ ꯃꯇꯨꯡꯗ ꯃꯤꯛꯁꯔꯗ ꯒ꯭ꯔꯥꯏꯟ ꯇꯧꯗꯣꯏꯅꯤ꯫ ꯁꯤꯝꯂꯥ ꯃꯤꯔꯆꯁꯤ ꯑꯃꯨꯛ ꯉꯧꯊꯣꯛꯑꯒꯦ꯫ ꯃꯊꯪꯗ ꯃꯦꯔꯤꯅꯦꯠ ꯇꯧꯈ꯭ꯔꯕ ꯄꯅꯤꯔꯗꯨ ꯑꯃꯨꯛ ꯐ꯭ꯔꯥꯏ ꯇꯧꯊꯣꯛꯑꯁꯤ꯫ ꯃꯌꯥꯝ ꯉꯁꯥꯏ ꯏꯪꯍꯟꯈꯤꯕ ꯃꯁꯥꯂꯥ ꯑꯗꯨ ꯃꯤꯛꯁꯤꯗ ꯎꯝꯊꯣꯛꯑꯁꯤ꯫ ꯃꯌꯥꯝ ꯃꯁꯥꯂꯥ ꯁꯦꯝꯕ ꯂꯣꯏꯖꯔꯦ꯫
Sumai tawdana ngasigi paneer masala thongba da loisinjare. Mayam aigi video si yengba nungai biragadi like, share, subscribe tawba kawbiganu.